ꯆꯥꯃꯤꯟꯅꯔꯁꯤꯀꯣ ꯉꯁꯤꯁꯦ ꯆꯅ ꯊꯪꯒꯥꯏ ꯊꯣꯡꯕꯁꯤꯅ ꯍꯥꯟꯅ ꯃꯌꯥꯝꯗ ꯏꯜꯂꯛꯀꯦ ꯕꯣꯔꯥꯒ ꯁꯤꯡꯖꯨꯒ ꯁꯤꯡꯖꯨ ꯈꯔꯁꯨ ꯍꯥꯞꯄꯒꯦ ꯕꯣꯔꯥꯁꯨ ꯍꯥꯞꯄꯒꯦ ꯑꯗꯨꯒ ꯑꯂꯨ ꯑꯇꯥꯎꯕꯁꯤꯁꯨ ꯍꯥꯞꯄꯒꯦ ꯃꯌꯥꯝꯁꯦ ꯆꯥꯃꯤꯟꯅꯔꯁꯤ ꯌꯥꯝ ꯍꯥꯎꯗꯣꯏꯃꯤ ꯉꯁꯤꯒꯤꯁꯦ इचम चंबा सिंपल द चाबा हौरगे मैम द इनगरमिना सिंजू से हावरे कई अना टिंग टिंग ना कईनोम हापखिबदो मैम करीनो अना हापीदो मैम दुम कमेंट हाइबिरको